ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯑꯁꯦꯡꯕ ꯊꯣꯛꯈꯤꯕ ꯑꯀꯤꯕ ꯋꯥꯔꯤ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯤ ꯍꯣꯏꯅꯨ ꯀꯪꯂꯥꯇꯣꯝꯕꯤꯗꯒꯤ꯫ ꯋꯥꯔꯤ ꯑꯁꯤ ꯃꯍꯥꯛꯀꯤ ꯃꯍꯨꯠ ꯃꯔꯦꯟꯁꯤꯡ ꯑꯩꯅ ꯄꯥꯖꯔꯛꯂꯒꯦ꯫ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠ ꯑꯗꯨ ꯁꯟꯗꯦ ꯅꯨꯃꯤꯠꯅꯤ꯫ ꯅꯨꯃꯤꯗꯥꯡ ꯋꯥꯏꯔꯝꯅꯤ꯫ ꯑꯩꯒꯤ ꯏꯇꯥ ꯑꯃꯒ ꯑꯩꯈꯣꯏ ꯑꯅꯤ ꯋꯥꯀꯤꯡ ꯆꯠꯄ ꯑꯣꯏꯅ ꯇꯨꯔꯦꯜ ꯃꯄꯥꯜ ꯑꯗꯣꯝꯗ ꯀꯣꯏꯕ ꯂꯥꯛꯈꯤ꯫ ꯃꯇꯝ ꯑꯁꯤꯗ ꯏꯃꯥꯟꯅꯕ ꯃꯤꯔꯝꯗꯒꯤ ꯑꯃꯁꯨ ꯂꯥꯛꯈꯤ꯫ ꯂꯝꯕꯤꯗ ꯑꯩꯈꯣꯏ ꯊꯦꯡꯅꯔꯤ꯫ ꯋꯥꯔꯤ ꯋꯥꯇꯥꯏ ꯈꯔ ꯁꯥꯟꯅꯔꯝꯃꯤ꯫ ꯃꯇꯥꯡ ꯑꯗꯨꯗ ꯑꯩꯈꯣꯏ ꯀꯀꯥꯁꯨ ꯂꯥꯛꯏ꯫ ꯑꯩꯅ ꯀꯀꯥ ꯂꯥꯛꯄꯗꯨꯁꯨ ꯎꯍꯧꯗ꯭ꯔꯤ꯫ ꯀꯀꯥꯅ ꯂꯥꯞꯅ ꯃꯈꯨꯠ ꯁꯤꯡꯂꯛꯂꯝꯃꯤ꯫ ꯑꯩ ꯌꯨꯝꯗꯁꯨ ꯃꯄꯥꯜ ꯀꯌꯥ ꯊꯣꯛꯀꯟꯕ ꯃꯤ ꯅꯠꯇꯦ꯫ ꯀꯀꯥꯅ ꯃꯈꯨꯠ ꯁꯤꯡꯂꯛꯄ ꯃꯔꯝ ꯑꯗꯣ ꯑꯩ ꯅꯨꯄꯥ ꯎꯅꯔꯦ, ꯋꯥꯔꯤ ꯁꯥꯟꯅꯔꯦ ꯍꯥꯏꯅ ꯈꯟꯈ꯭ꯔꯦ꯫ ꯑꯩ ꯌꯨꯝ ꯆꯪꯕ ꯀꯤꯔꯤ꯫ ꯏꯃꯥꯟꯅꯕꯤꯗ ꯑꯩꯅ ꯍꯥꯏꯔꯝꯃꯤ, "ꯏꯇꯥ, ꯑꯩ ꯌꯨꯝ ꯆꯪꯕ ꯌꯥꯝꯅ ꯀꯤꯔꯤ꯫ ꯅꯈꯣꯏꯗ ꯉꯁꯤꯗꯤ ꯂꯩꯔꯒꯦ, ꯍꯌꯦꯡ ꯑꯣꯏꯅ ꯌꯨꯝꯗ ꯆꯪꯂꯒꯦ" ꯍꯥꯏꯔꯝꯃꯤ꯫ ꯏꯃꯥꯟꯅꯕꯤꯅꯁꯨ ꯌꯥꯔꯦ꯫ ꯃꯝꯁꯤꯜꯂꯛꯂꯕ ꯃꯇꯝ ꯑꯁꯤꯗ ꯏꯕꯥꯅꯤ ꯑꯗꯨ ꯈꯨꯜ ꯆꯪꯂꯝꯗꯥꯏꯒꯤ ꯂꯝꯂꯣꯛ ꯑꯍꯨꯝ ꯐꯥꯡꯕ ꯑꯃ ꯂꯩ꯫ ꯃꯗꯨꯒꯤ ꯃꯅꯥꯛꯇ ꯎ ꯑꯆꯧꯕ ꯑꯃꯁꯨ ꯍꯧꯏ꯫ ꯏꯕꯥꯅꯤ ꯑꯁꯨꯝ ꯑꯁꯨꯝ ꯂꯥꯛꯄꯗ ꯃꯝꯁꯤꯟꯈ꯭ꯔꯦ꯫ ꯃꯩ ꯂꯥꯛꯇꯕ ꯅꯨꯃꯤꯠ ꯍꯨꯝꯅꯤ ꯁꯨꯔꯤ꯫ ꯐꯣꯟꯁꯨ ꯃꯩ ꯌꯥꯎꯗꯕꯗꯒꯤ ꯌꯨꯝꯗ ꯑꯗꯨꯃꯛ ꯊꯅꯝꯂꯤ꯫ ꯃꯤꯌꯥꯝꯅ ꯈꯔ ꯈꯔ ꯍꯥꯏꯅꯕ ꯃꯐꯝ ꯑꯗꯨ ꯌꯧꯁꯤꯜꯂꯛꯂꯝꯃꯤ꯫ ꯑꯩꯗꯤ ꯀꯤꯕ ꯍꯧꯔꯤ꯫ ꯀꯤꯅ ꯀꯤꯅ ꯎ ꯍꯧꯐꯝ ꯑꯗꯣꯝꯗꯒꯤ ꯂꯝꯕꯤ ꯑꯗꯨꯗ ꯑꯩꯅ ꯍꯦꯛ ꯌꯦꯡꯂꯨꯔꯤ꯫ ꯃꯔꯨꯝ ꯑꯗꯨꯗ ꯀꯔꯤꯒꯨꯝꯕ ꯑꯃ ꯍꯥꯏꯐꯦꯠ ꯆꯦꯟꯁꯤꯟꯈꯤꯕꯒꯨꯝ ꯎꯍꯧꯏ꯫ ꯑꯩꯁꯨ ꯏꯃꯥꯟꯅꯕꯤ ꯑꯗꯨꯗ ꯍꯥꯏꯗꯣꯛꯇꯦ꯫ ꯑꯁꯨꯝ ꯂꯥꯛꯄꯗ ꯇꯨꯡꯗ ꯃꯤ ꯆꯠꯄꯒꯨꯝꯅ ꯃꯈꯣꯜ ꯑꯃꯁꯨ ꯇꯥꯔꯛꯂꯝꯃꯤ꯫ ꯑꯩꯅ ꯂꯣꯠꯅ ꯇꯨꯡ ꯑꯗꯣꯝꯗ ꯌꯦꯡꯉꯤ, ꯑꯗꯨꯕꯨ ꯀꯔꯤꯃꯠꯇ ꯎꯗꯦ꯫ ꯃꯥꯡ ꯑꯣꯟꯊꯣꯔꯛꯄꯗ ꯃꯤ ꯃꯥꯟꯕ ꯃꯨꯁꯤꯟ ꯃꯨꯕ ꯑꯋꯥꯡꯕ ꯑꯃꯅ ꯁꯝꯂꯒ ꯆꯠꯈꯤꯕꯒꯨꯝ ꯇꯧꯔꯛꯂꯝꯃꯤ꯫ ꯏꯃꯥꯟꯅꯕꯤꯁꯨ ꯍꯟꯗꯛꯇꯤ ꯎꯍꯧꯔꯤ꯫ ꯏꯕꯥꯅꯤ ꯀꯤꯕꯅ ꯂꯣꯏꯔꯤ꯫ ꯑꯩꯅ ꯍꯥꯏꯔꯝꯃꯤ, "ꯏꯇꯥ, ꯍꯧꯖꯤꯛꯀꯤꯗꯨꯕꯨ ꯀꯔꯤꯅꯣ? ꯑꯩꯗꯤ ꯌꯥꯝꯅ ꯀꯤꯔꯤ꯫ ꯀꯃꯥꯏ ꯇꯧꯒꯗꯕꯅꯣ? ꯌꯨꯝ ꯌꯧꯒꯗꯕꯁꯨ ꯌꯥꯝꯅ ꯋꯥꯠꯂꯤ꯫" ꯅꯣꯡꯁꯨ ꯈꯔ ꯈꯔ ꯆꯨꯕ ꯍꯧꯔꯦ꯫ ꯏꯕꯥꯅꯤ ꯂꯥꯛꯄꯒꯤ ꯂꯝꯕꯤ ꯑꯗꯨ ꯑꯩꯈꯣꯏ ꯈꯨꯜ ꯆꯪꯕꯒꯤ ꯂꯝꯕꯤ ꯑꯣꯏꯔꯝꯗ꯭ꯔꯤ꯫ ꯉꯁꯥꯏ ꯑꯩꯈꯣꯏꯅ ꯎꯈꯤꯕ ꯃꯨꯁꯤꯟ ꯃꯨꯕ ꯁꯛꯇꯝ ꯑꯗꯨꯅ ꯑꯩꯈꯣꯏ ꯑꯅꯤ ꯑꯁꯤ ꯋꯥꯈꯜ ꯃꯥꯡꯍꯟꯈ꯭ꯔꯕ ꯃꯥꯜꯂꯤ꯫ ꯂꯝꯕꯤ ꯇꯣꯉꯥꯟꯕ ꯑꯃꯗ ꯄꯨꯕꯒꯨꯝ ꯇꯧꯔꯝꯃꯤ꯫ ꯑꯗꯨꯕꯨ ꯑꯩꯗꯤ ꯒ꯭ꯌꯥꯟ ꯈꯔ ꯈꯔ ꯇꯥꯔꯛꯂꯝꯃꯤ꯫ ꯑꯩꯅ ꯍꯥꯏ, "ꯏꯇꯥ, ꯏꯕꯥꯅꯤ ꯂꯥꯛꯄꯒꯤ ꯂꯝꯕꯤꯁꯤ ꯑꯩ ꯈꯪꯗ꯭ꯔꯦ꯫ "ꯃꯁꯤꯗꯤ ꯂꯝꯕꯤ ꯅꯠꯇꯦꯅꯦ ꯏꯇꯥ, ꯇꯨꯔꯦꯜꯒꯤ ꯏꯁꯤꯡ ꯃꯈꯣꯜꯁꯨ ꯇꯥꯏ꯫ ꯏꯕꯥꯅꯤꯅ ꯂꯩꯔꯤꯕ ꯃꯐꯝ ꯑꯁꯤ ꯀꯗꯥꯏꯗꯅꯣ? ꯑꯩ ꯈꯪꯗ꯭ꯔꯤ꯫" ꯏꯃꯥꯟꯅꯕꯤꯅ, "ꯏꯇꯥ, ꯀꯩꯅꯣ ꯅꯪ ꯍꯥꯏꯗꯨꯕꯣ? ꯏꯕꯥꯅꯤꯒꯤ ꯃꯥꯡꯗ ꯆꯠꯂꯤꯕ ꯅꯨꯄꯥ ꯑꯁꯤ, ꯏꯇꯥ, ꯅꯪꯒꯤ ꯅꯨꯡꯁꯤꯅꯕ ꯅꯤꯄꯥꯗꯨ ꯅꯠꯇ꯭ꯔꯣ?" ꯍꯥꯏꯔꯛꯏ꯫ ꯑꯩꯗꯤ ꯂꯝꯕꯤ ꯂꯝꯃꯥꯛꯅꯔꯤꯉꯩ ꯏꯃꯥꯟꯅꯕꯤꯗꯨꯅ ꯍꯥꯏꯔꯛꯄꯗꯨꯗ ꯀꯤꯕꯅ ꯏꯁꯥꯗꯤ ꯅꯤꯛꯂꯕꯅꯤ꯫ ꯀꯞꯄ ꯍꯧꯔꯤ꯫ ꯃꯝꯒ ꯃꯝꯕꯅꯤ꯫ ꯅꯣꯡꯁꯨ ꯈꯔ ꯈꯔ ꯆꯨꯕꯅꯤ꯫ ꯆꯠꯐꯝ ꯈꯪꯗ꯭ꯔꯤ꯫ ꯏꯃꯥꯟꯅꯕꯤ ꯑꯗꯨꯗꯤ ꯋꯥ ꯉꯥꯡꯖꯔꯤ ꯍꯥꯏꯕꯗꯨꯅꯤ꯫ ꯋꯥꯈꯜ ꯇꯥꯕ ꯅꯠꯇꯦ꯫ ꯏꯕꯥꯅꯤ ꯂꯩꯔꯤꯕ ꯃꯐꯝ ꯑꯗꯨꯁꯨ ꯆꯤꯡꯅꯤ꯫ ꯅꯣꯡꯁꯨ ꯈꯥꯛꯄꯅ ꯂꯣꯏꯔꯦ꯫ ꯏꯃꯥꯟꯅꯕꯤꯒꯤ ꯃꯃꯤꯠ ꯑꯗꯨꯗ ꯃꯥꯅ ꯎꯈꯤꯕ ꯅꯨꯄꯥ ꯑꯗꯨꯒꯤ ꯃꯇꯨꯡ ꯏꯟꯅꯒꯦ ꯍꯥꯏꯗꯅ ꯑꯗꯨꯃꯛ ꯇꯧꯏ꯫ ꯑꯩꯅ, "ꯏꯇꯥ, ꯂꯥꯛꯎ, ꯀꯗꯥꯏꯗꯅꯣ ꯅꯪꯅ ꯆꯠꯀꯦ ꯇꯧꯔꯤꯕꯗꯣ? ꯂꯥꯛꯎ ꯍꯥꯏꯕꯅꯤ꯫" ꯃꯈꯨꯠ ꯄꯥꯏꯔꯒ ꯆꯤꯡ ꯆꯤꯡꯗꯅ ꯑꯩꯅ ꯄꯨꯔꯛꯂꯝꯃꯤ꯫ ꯏꯕꯥꯅꯤꯒꯤ ꯏꯁꯥ ꯑꯁꯤ ꯅꯣꯡꯅ ꯄꯨꯡꯆꯣꯠ ꯆꯣꯠꯂꯤ, ꯌꯥꯝꯅ ꯏꯪꯉꯤ꯫ ꯑꯁꯨꯝ ꯂꯥꯛꯄꯗ ꯉꯁꯥꯏ ꯏꯕꯥꯅꯤꯗ ꯏꯟꯅꯔꯛꯄ ꯂꯥꯏ ꯐꯠꯇꯕꯗꯨꯅ ꯀꯤꯍꯟꯕ ꯍꯧꯔꯤ꯫ ꯑꯃꯨꯛꯁꯨ ꯅꯣꯛꯄ, ꯑꯃꯨꯛꯁꯨ ꯀꯞꯄ, ꯃꯈꯣꯜ ꯀꯌꯥꯅꯤ ꯑꯣꯟ ꯑꯣꯟꯗꯅ ꯇꯥꯍꯜꯂꯛꯂꯤꯕꯗꯣ꯫ ꯏꯃꯥꯟꯅꯕꯤ ꯑꯗꯨ ꯅꯣꯛꯄ ꯍꯧꯔꯛꯂꯝꯃꯤ꯫ ꯑꯩꯗꯤ ꯀꯤꯕꯅ "ꯏꯃꯥ, ꯏꯃꯥ" ꯍꯥꯏꯔꯒ ꯀꯞꯄꯤ꯫ ꯆꯤꯡ ꯑꯗꯣꯝꯗꯁꯨ ꯃꯤꯅ ꯇꯥꯅꯕꯒꯤꯗꯃꯛꯇ ꯀꯟꯅ ꯀꯟꯅ ꯂꯥꯎꯔꯝꯃꯤ꯫ ꯑꯗꯨꯕꯨ ꯃꯇꯝꯗꯤ ꯑꯗꯨꯃꯛ ꯊꯦꯡꯖꯤꯟꯈꯤ꯫ ꯑꯍꯤꯡꯒꯤ ꯃꯇꯝ ꯑꯗꯨ ꯑꯣꯏꯁꯤꯜꯂꯛꯂꯕꯅꯤꯅ ꯇꯥꯏꯕꯪ ꯀꯅꯥꯅꯁꯨ ꯑꯩꯈꯣꯏꯅ ꯂꯥꯎ ꯈꯣꯡꯂꯤꯕ ꯀꯞꯂꯤꯕꯗꯣ ꯇꯥꯕ ꯅꯠꯇꯦ꯫ ꯑꯩꯗꯤ ꯀꯤꯕ ꯍꯦꯟꯃꯟꯈꯤꯕꯅ ꯈꯣꯟꯖꯦꯜ ꯊꯣꯛꯅ ꯃꯄꯨ ꯃꯍꯥꯛꯄꯨ ꯅꯤꯡꯖꯕ ꯍꯧꯔꯛꯂꯝꯃꯤ꯫ ꯑꯁꯨꯝꯅ ꯃꯄꯨ ꯃꯍꯥꯛꯄꯨ ꯊꯃꯣꯏ ꯁꯦꯡꯅ ꯅꯤꯡꯖꯕꯗꯒꯤ ꯇꯥꯔꯝꯕ ꯃꯈꯣꯜꯁꯤꯡ ꯑꯗꯨ ꯀꯔꯤꯃꯠꯇ ꯑꯃꯨꯛ ꯇꯥꯈꯤꯗ꯭ꯔꯤ꯫ ꯑꯩꯈꯣꯏ ꯑꯅꯤꯗꯣ ꯁꯨꯝ ꯂꯥꯛꯄꯗ ꯂꯧꯁꯪ ꯑꯃ ꯂꯩꯔꯝꯃꯤ꯫ ꯂꯧꯁꯪ ꯃꯅꯨꯡ ꯑꯗꯨꯗ ꯆꯪꯉꯤ꯫ ꯏꯃꯥꯟꯅꯕꯤ ꯑꯗꯨ ꯍꯤꯞꯄꯜꯂꯤ꯫ ꯑꯩꯗꯤ ꯀꯞꯄ ꯂꯦꯞꯇꯦ꯫ ꯐꯤꯔꯣꯜꯁꯨ ꯂꯣꯏꯅꯃꯛ ꯆꯣꯠꯄꯅ ꯏꯪꯕꯅ ꯂꯣꯏꯔꯕꯅꯤ꯫ ꯏꯃꯥꯟꯅꯕꯤ ꯑꯗꯨ ꯈꯔ ꯐꯔꯕ꯭ꯔꯥ ꯍꯥꯏꯗꯨꯅ ꯍꯪꯕꯗ ꯃꯥꯅ ꯈꯨꯝꯃꯛꯏ, "ꯑꯩ ꯆꯠꯂꯒꯦ, ꯑꯩꯕꯨ ꯊꯥꯗꯣꯛꯎ, ꯑꯩ ꯆꯠꯂꯒꯦ ꯍꯥꯏꯕꯅꯤ꯫" ꯑꯩꯅ, "ꯀꯥꯏ ꯆꯠꯇꯣꯏꯅꯣ? ꯏꯕꯥꯅꯤ ꯂꯩꯔꯤꯕꯁꯤ ꯀꯗꯥꯏꯗꯅꯣ? ꯑꯩꯁꯨ ꯈꯪꯗ꯭ꯔꯦ꯫ ꯅꯣꯡꯉꯥꯟꯕ ꯐꯥꯎꯕ ꯑꯁꯤꯗ ꯂꯩꯔꯁꯤ" ꯍꯥꯏꯔꯝꯃꯤ꯫ ꯏꯃꯥꯟꯅꯕꯤꯅ, "ꯂꯥꯛꯏ, ꯂꯥꯛꯏ, ꯃꯈꯣꯏ ꯃꯌꯥꯝ ꯑꯩ ꯂꯧꯕ ꯂꯥꯛꯏ꯫" ꯑꯩꯅ, "ꯀꯅꯥꯅꯣ ꯅꯪ ꯂꯧꯕ ꯂꯥꯛꯂꯤꯕꯗꯣ?" ꯃꯍꯥꯛꯀꯤ ꯃꯈꯨꯠ ꯑꯗꯨ ꯆꯤꯡꯂꯣꯝꯗ ꯊꯤꯜꯂꯒ, "ꯁꯒꯣꯜ ꯇꯣꯡꯕ ꯃꯤ, ꯃꯀꯣꯛ ꯌꯥꯎꯗꯕ ꯃꯤ ꯃꯌꯥꯝ ꯑꯃ ꯂꯥꯛꯏ" ꯍꯥꯏꯔꯛꯂꯝꯃꯤ꯫ ꯑꯩꯅ, "ꯀꯅꯥꯁꯨ ꯂꯥꯛꯇꯦ ꯍꯥꯏꯕꯅꯤ ꯏꯇꯥ꯫ ꯁꯤ, ꯅꯪ ꯅꯁꯥꯗꯣ ꯑꯃꯨꯛꯇ ꯄꯣꯊꯥꯅꯕ ꯇꯧꯔꯨꯁꯤ꯫ ꯀꯅꯥꯁꯨ ꯂꯥꯛꯇꯦ ꯍꯥꯏꯕꯅꯤ, ꯇꯨꯃꯤꯟꯅ ꯂꯩꯌꯨ꯫ ꯑꯩ ꯌꯥꯝꯅ ꯀꯤꯔꯤ, ꯑꯗꯨꯃꯥꯏꯅ ꯍꯥꯏꯒꯅꯨꯋꯣ꯫" ꯐꯅ ꯊꯦꯝꯃꯁꯨ ꯌꯥꯗꯦ꯫ ꯍꯦꯟꯅ ꯍꯦꯟꯅ ꯂꯥꯎꯕ ꯀꯞꯄ ꯇꯧꯔꯛꯂꯤ꯫ ꯅꯣꯡꯁꯨ ꯆꯨꯕ ꯂꯦꯞꯇꯦ꯫ ꯅꯨꯡꯁꯤꯠꯁꯨ ꯌꯥꯝꯅ ꯀꯟꯅ ꯁꯤꯠꯂꯤ꯫ ꯂꯧꯁꯪ ꯑꯗꯨꯒꯤ ꯊꯣꯡ ꯑꯗꯨꯁꯨ ꯂꯣꯟꯕ ꯌꯥꯗꯦ꯫ ꯅꯨꯡꯁꯤꯠꯅ ꯁꯤꯠꯄ ꯍꯦꯟꯃꯟꯈꯤꯕꯅ ꯂꯧꯁꯪꯒꯤ ꯀꯨꯞꯂꯤꯕ ꯏ ꯑꯗꯨꯁꯨ ꯈꯔ ꯈꯔ ꯍꯥꯏꯗꯣꯛꯄ ꯍꯧꯔꯦ꯫ ꯂꯧꯁꯪ ꯑꯀꯣꯏꯕꯗꯁꯨ ꯃꯤ ꯀꯞꯄ, ꯃꯨꯔꯨꯝ ꯃꯨꯔꯨꯝ ꯁꯣꯟꯅ ꯆꯠꯄꯒꯤ ꯃꯈꯣꯜ ꯀꯌꯥꯁꯨ ꯇꯥꯔꯛꯂꯝꯃꯤ꯫ ꯃꯇꯥꯡ ꯑꯁꯤꯗꯅꯤ ꯏꯃꯥꯟꯅꯕꯤ ꯑꯗꯣ ꯀꯟꯅ ꯀꯟꯅ ꯀꯞ ꯀꯞꯇꯨꯅ ꯂꯥꯎꯔꯤ꯫ ꯑꯩꯁꯨ ꯎꯄꯥꯏ ꯂꯩꯇ꯭ꯔꯤ꯫ ꯏꯪꯕꯅꯁꯨ ꯏꯁꯥꯁꯤ ꯅꯤꯛꯂꯕꯅꯤ꯫ ꯃꯇꯥꯡ ꯑꯁꯤꯗ ꯏꯃꯥꯅ ꯇꯥꯛꯄꯤꯈꯤꯕ ꯋꯥꯍꯩ ꯑꯃꯈꯛ ꯅꯤꯡꯁꯤꯡꯂꯛꯂꯝꯃꯤ꯫ ꯂꯝꯕꯤ ꯑꯃꯝꯕꯗ ꯅꯠꯇ꯭ꯔꯒꯅ ꯅꯥꯏꯇꯣꯝ ꯇꯥꯔꯕ, ꯌꯥꯝꯅ ꯀꯤꯔꯕ ꯃꯇꯝꯗꯗꯤ ꯅꯁꯥꯒꯤ ꯍꯛꯀꯤ ꯏꯁꯤꯡ ꯑꯗꯨ ꯂꯧꯔꯒ ꯆꯥꯏꯊꯣꯛꯎ꯫ ꯑꯁꯨꯝꯅ ꯇꯥꯛꯄꯤꯈꯤꯕꯅꯤ ꯏꯃꯥꯅꯁꯨ꯫ ꯑꯩꯁꯨ ꯏꯃꯥꯅ ꯍꯥꯏꯕꯗꯨ ꯇꯧꯕ ꯍꯧꯔꯦ꯫ ꯏꯃꯥꯟꯅꯕꯤꯗꯁꯨ ꯆꯥꯏꯊꯣꯛꯂꯤ, ꯏꯁꯥꯗꯁꯨ ꯆꯥꯏꯊꯣꯛꯂꯤ꯫ ꯑꯗꯨ ꯇꯧꯕ ꯂꯣꯏꯔꯒ ꯉꯁꯥꯏ ꯅꯛꯅ ꯃꯤꯀꯞ ꯃꯤꯔꯥꯎꯈꯣꯜ ꯃꯈꯣꯜ ꯀꯌꯥ ꯇꯥꯔꯝꯕꯗꯨ ꯇꯞꯅ ꯇꯞꯅ ꯁꯨꯃꯛ ꯂꯥꯞꯊꯣꯛꯈꯤꯔꯝꯃꯤ, ꯂꯥꯞꯅ ꯇꯥꯈꯤꯔꯝꯃꯤ꯫ ꯅꯣꯡ ꯆꯨꯕꯗꯁꯨ ꯉꯥꯏꯍꯥꯛꯀꯤ ꯃꯇꯨꯡ ꯑꯗꯨꯃꯛ ꯐꯕ ꯍꯧꯔꯦ꯫ ꯏꯃꯥꯟꯅꯕꯤ ꯑꯗꯨꯗꯤ ꯒ꯭ꯌꯥꯟ ꯇꯥꯗꯅ ꯑꯗꯨꯃꯛ ꯂꯩꯃꯥꯏꯗ ꯇꯥꯔꯒ ꯂꯩꯈ꯭ꯔꯦ꯫ ꯑꯩꯁꯨ ꯌꯥꯝꯅ ꯋꯥꯔꯤ, ꯆꯥꯛꯁꯨ ꯆꯥꯗ꯭ꯔꯕꯅꯤꯅ ꯏꯁꯥꯁꯤ ꯆꯣꯛꯊꯔꯤ꯫ ꯅꯣꯡꯉꯥꯜꯂꯝꯗꯥꯏ ꯑꯣꯏꯔꯤ꯫ ꯑꯩꯁꯨ ꯋꯥꯃꯟꯕꯗꯒꯤ ꯎꯏꯔꯨꯝ ꯎꯏꯔꯨꯝ ꯇꯧꯔꯕ ꯀꯥꯟ ꯑꯁꯤꯗ ꯊꯣꯡꯗ ꯀꯅꯥꯒꯨꯝꯕ ꯑꯃꯅ ꯊꯤꯜꯂꯛꯏ꯫ ꯑꯩꯁꯨ ꯋꯥꯃꯟꯕꯅ ꯇꯨꯃꯤꯟꯅ ꯇꯥꯔꯒ ꯂꯩꯔꯝꯃꯤ꯫ ꯁꯤꯔꯒꯁꯤ ꯆꯪꯂꯒ ꯆꯪ ꯍꯥꯏꯗꯨꯅ ꯈꯜꯂꯛꯂꯝꯃꯤ꯫ ꯅꯣꯡ ꯈꯔ ꯈꯔ ꯉꯥꯟꯕ ꯍꯧꯔꯤ꯫ ꯄꯨꯔꯥ ꯅꯣꯡꯉꯥꯜꯂꯛꯄꯗꯗꯤ ꯏꯕꯥꯅꯤꯒꯤ ꯂꯩꯐꯝ ꯀꯣꯏꯌꯦꯡ ꯌꯦꯡꯕꯗ ꯈꯨꯟ ꯇꯥꯔꯕ, ꯌꯥꯝꯅ ꯇꯝꯅꯕ, ꯃꯤ ꯆꯠꯄ ꯉꯝꯅꯗꯕ ꯃꯐꯝ ꯑꯗꯨ ꯑꯣꯏꯔꯝꯃꯤ꯫ ꯃꯐꯝ ꯑꯁꯤ ꯍꯥꯟꯅ ꯃꯩꯇꯩ ꯅꯨꯄꯥ ꯑꯃꯅꯁꯨ ꯆꯨ ꯐꯥꯔꯝ ꯇꯧꯔꯝꯃꯤ꯫ ꯇꯝꯅꯕ ꯃꯌꯥꯝ ꯑꯁꯤꯅ ꯂꯩꯕ ꯉꯝꯗꯕꯗꯒꯤ ꯃꯐꯝ ꯑꯁꯤ ꯊꯥꯗꯣꯛꯂꯝꯂꯒ ꯆꯠꯈ꯭ꯔꯕꯅꯤ꯫ ꯑꯩꯅ ꯏꯃꯥꯟꯅꯕꯤ ꯍꯧꯗꯣꯛꯂꯒ ꯌꯨꯝꯗ ꯆꯠꯅꯕ ꯇꯧꯔꯤ꯫ "ꯏꯇꯥ, ꯍꯧꯒꯠꯂꯣ꯫ ꯏꯕꯥꯅꯤꯅ ꯂꯩꯔꯤꯕ ꯃꯐꯝ ꯑꯁꯤ ꯑꯐꯕ ꯃꯐꯝ ꯅꯠꯇꯤꯌꯦ꯫ ꯌꯨꯝ ꯆꯠꯂꯁꯤ, ꯍꯧꯒꯠꯂꯣ꯫" ꯏꯃꯥꯟꯅꯕꯤ ꯑꯗꯨ ꯇꯞꯅ ꯇꯞꯅ ꯍꯧꯒꯠꯂꯤ꯫ ꯃꯥꯁꯨ ꯅꯨꯡꯗꯥꯡꯗ ꯃꯁꯥꯗ ꯇꯧꯈ꯭ꯔꯤꯕ ꯃꯌꯥꯝ ꯑꯗꯨꯅ ꯃꯁꯥ ꯂꯣꯏꯅꯃꯛ ꯊꯤꯟꯗꯣꯛꯂꯕꯅꯤ꯫ ꯏꯃꯥꯟꯅꯕꯤꯅ ꯍꯥꯏꯔꯛꯏ, "ꯏꯇꯥ, ꯏꯕꯥꯅꯤꯅ ꯁꯤꯗ ꯀꯃꯥꯏꯅ ꯂꯩꯔꯝꯂꯤꯕꯅꯣ?" "ꯏꯇꯥ, ꯑꯩꯁꯨ ꯈꯪꯗꯤꯌꯦ꯫ ꯑꯩꯅ ꯋꯥꯈꯜ ꯇꯥꯔꯛꯄꯗ ꯂꯝꯕꯤ ꯁꯨꯡꯂꯩ ꯂꯩꯇꯕ ꯑꯁꯣꯡꯕ ꯑꯃꯗ ꯆꯠꯇꯨꯅ ꯂꯩꯔꯝꯃꯤ꯫ ꯑꯗꯨꯗꯒꯤ ꯑꯁꯨꯝ ꯂꯥꯛꯄꯗ ꯂꯧꯁꯪ ꯑꯁꯤ ꯂꯩꯔꯝꯕꯅꯤ꯫ ꯂꯧꯁꯪ ꯃꯅꯨꯡ ꯑꯁꯤꯗ ꯏꯕꯥꯅꯤ ꯆꯪꯂꯤꯕꯅꯤ, ꯏꯇꯥ꯫ ꯑꯗꯨ ꯏꯇꯥ, ꯅꯪꯗꯤ ꯅꯨꯡꯗꯥꯡꯗ ꯇꯧꯈ꯭ꯔꯤꯕ ꯃꯌꯥꯝ ꯑꯗꯣ ꯅꯪ ꯀꯔꯤꯃꯠꯇ ꯈꯪꯗ꯭ꯔꯕ꯭ꯔꯥ? ꯑꯩꯗꯤ ꯁꯤꯔꯒ ꯍꯜꯂꯛꯄꯅꯤ꯫" ꯑꯁꯨꯝꯅ ꯏꯕꯥꯅꯤ ꯌꯨꯝ ꯆꯠꯂꯒꯦ ꯍꯥꯏꯗꯨꯅ ꯊꯣꯛꯂꯛꯏ꯫ ꯂꯝꯕꯤꯁꯨ ꯂꯩꯇꯦ꯫ ꯑꯁꯣꯡꯕꯁꯤꯡ ꯑꯗꯨ ꯍꯥꯏꯗꯣꯛ ꯍꯥꯏꯗꯣꯛꯂꯒ ꯂꯥꯛꯏ꯫ ꯆꯤꯡꯖꯤꯜ ꯑꯗꯣꯝꯗ ꯍꯅꯨꯕ ꯑꯃ ꯂꯥꯛꯄ ꯎꯔꯤ꯫ ꯑꯩꯅ ꯀꯧꯏ, "ꯏꯄꯨ, ꯏꯄꯨ!" ꯍꯅꯨꯕꯗꯨ ꯆꯞ ꯂꯦꯞꯄꯤ꯫ ꯑꯩꯅ ꯋꯥ ꯍꯪꯒꯦ ꯇꯧꯕꯗ ꯃꯥꯅ ꯑꯣꯏꯅ ꯍꯥꯏꯔꯛꯏ, "ꯃꯐꯝ ꯑꯁꯤꯗ ꯀꯨꯏꯅ ꯂꯩꯒꯅꯨ꯫ ꯃꯐꯝ ꯑꯁꯤ ꯌꯥꯝꯅ ꯐꯠꯇꯦ꯫ ꯉꯔꯥꯡ ꯅꯨꯡꯗꯥꯡ ꯊꯧꯗꯣꯛ ꯑꯗꯨꯗ ꯅꯪꯅ ꯅꯪꯒꯤ ꯏꯁꯣꯔ ꯊꯥꯖꯕ ꯃꯔꯝꯅ ꯅꯕꯥꯅꯤꯕꯨ ꯍꯤꯡꯂꯤꯕꯅꯤ꯫ ꯋꯥ ꯃꯈꯥ ꯇꯥꯔꯒꯅꯨ, ꯌꯥꯝꯅ ꯊꯨꯅ ꯆꯠꯈ꯭ꯔꯣ" ꯍꯥꯏꯔꯛꯂꯝꯃꯤ꯫ ꯑꯩꯅ, "ꯏꯄꯨ, ꯂꯝꯕꯤ ꯈꯪꯗ꯭ꯔꯦ, ꯂꯝꯕꯤ ꯇꯥꯛꯄꯤꯌꯣ꯫" ꯍꯅꯨꯕꯗꯨꯅ ꯃꯃꯥꯏꯗꯤ ꯑꯣꯟꯊꯣꯔꯛꯇꯦ, ꯃꯈꯨꯠ ꯊꯤꯜꯂꯒ, "ꯁꯣꯝꯗ ꯆꯠꯂꯨ" ꯍꯥꯏꯔꯛꯏ꯫ ꯏꯃꯥꯟꯅꯕꯤꯗꯨꯗꯤ ꯀꯔꯤꯃꯠꯇ ꯈꯪꯕ ꯅꯠꯇꯦ꯫ ꯑꯩꯅ ꯏꯃꯥꯟꯅꯕꯤꯗꯣ ꯃꯈꯨꯠ ꯇꯥꯞ ꯂꯥꯎꯅ ꯄꯥꯏꯔꯒ ꯌꯥꯝꯅ ꯊꯨꯅ ꯂꯥꯛꯏ꯫ ꯑꯩꯅ ꯆꯠꯅ ꯆꯠꯅ ꯇꯨꯡ ꯑꯗꯣꯝꯗ ꯌꯦꯡꯊꯣꯔꯛꯄꯗꯗꯤ ꯍꯅꯨꯕꯗꯨ ꯀꯔꯣꯝꯗ ꯆꯠꯈ꯭ꯔꯤꯕꯅꯣ ꯈꯪꯗꯦ, ꯌꯥꯝꯅ ꯊꯨꯅ ꯃꯥꯡꯈ꯭ꯔꯦ꯫ ꯏꯕꯥꯅꯤꯁꯨ ꯑꯁꯨꯝ ꯂꯥꯛꯄꯅ ꯇꯨꯔꯦꯜ ꯌꯧꯔꯛꯂꯤ꯫ ꯏꯕꯥꯅꯤꯅ ꯂꯩꯕꯗꯨꯒ ꯑꯩꯈꯣꯏ ꯈꯨꯜꯒꯗꯤ ꯌꯥꯝꯅ ꯂꯥꯞꯅꯔꯤ꯫ ꯇꯨꯔꯦꯟ ꯑꯗꯨꯗꯤ ꯑꯩꯈꯣꯏꯒꯤ ꯇꯨꯔꯦꯟ ꯄꯔꯤꯡꯅꯤ ꯍꯥꯏꯕꯗꯤ ꯈꯪꯏ꯫ ꯑꯁꯨꯝ ꯂꯥꯛꯄꯅ ꯂꯝꯕꯤ ꯐꯪꯂꯤ꯫ ꯌꯨꯝ ꯌꯧꯔꯛꯂꯤ꯫ ꯏꯃꯥꯟꯅꯕꯤ ꯑꯗꯨꯁꯨ ꯃꯈꯣꯏꯒꯤ ꯃꯌꯨꯝꯗ ꯆꯪꯈ꯭ꯔꯦ꯫ ꯑꯩꯁꯨ ꯌꯨꯝꯗ ꯂꯥꯛꯏ꯫ ꯏꯃꯥ ꯈꯛꯇꯃꯛ ꯍꯧꯒꯠꯂꯝꯃꯤ꯫ ꯏꯃꯥꯅ, "ꯅꯃꯥꯟꯅꯕꯤ ꯍꯣꯏꯗ ꯇꯨꯝꯂꯕꯁꯨ ꯍꯥꯏꯔꯛꯄꯗꯤ ꯀꯩꯗꯧꯏ?" ꯍꯥꯏꯔꯒ ꯆꯩꯔꯝꯃꯤ꯫ ꯑꯩꯗꯤ ꯋꯥꯈꯜ ꯌꯥꯝꯅ ꯋꯥꯔꯤ꯫ ꯏꯃꯥꯟꯅꯕꯤ ꯑꯗꯣ ꯑꯃꯨꯛ ꯍꯧꯔꯛꯂꯕꯗꯤ, ꯃꯈꯣꯏ ꯃꯕꯣꯛꯅ ꯋꯥ ꯍꯪꯂꯛꯂꯕꯗꯤ ꯀꯔꯤ ꯄꯥꯎꯈꯨꯝ ꯄꯤꯒꯗꯕꯅꯣ ꯈꯟꯕꯗ ꯑꯋꯥꯕ ꯑꯃꯗꯤ ꯑꯣꯏꯔꯝꯃꯤ꯫ ꯍꯥꯏꯕꯒ ꯇꯧꯕꯒ ꯏꯃꯥꯟꯅꯕꯤ ꯑꯗꯨ ꯍꯧꯔꯦ ꯍꯥꯏꯗꯨꯅ ꯄꯥꯎ ꯂꯥꯛꯑꯝꯃꯤ꯫ ꯉꯔꯥꯡ ꯅꯨꯡꯗꯥꯡꯒꯤ ꯃꯇꯧ ꯑꯗꯨ, "ꯂꯥꯛꯑꯦ, ꯂꯥꯛꯑꯦ, ꯑꯩ ꯂꯧꯕ ꯂꯥꯛꯑꯦ, ꯑꯩ ꯌꯥꯝꯅ ꯀꯤꯔꯦ" ꯍꯥꯏꯔ ꯍꯥꯏꯔꯒ ꯃꯥꯒꯤ ꯐꯃꯨꯡ ꯀꯥꯆꯤꯜꯗ ꯇꯥꯁꯤꯜꯂꯒ ꯃꯃꯤꯠ ꯃꯨꯟꯅ ꯃꯨꯟꯅ ꯊꯣꯡ ꯑꯗꯣꯝꯗ ꯌꯦꯡꯏ꯫ ꯃꯕꯣꯛ ꯑꯗꯨꯗꯤ ꯄꯥꯈꯠꯄꯅ ꯂꯣꯏꯔꯤ꯫ ꯃꯕꯣꯛ ꯑꯗꯨꯁꯨ ꯂꯩꯇꯥꯐꯝ ꯈꯪꯂꯝꯗꯦ꯫ ꯃꯍꯥꯛꯅ ꯉꯁꯤ ꯇꯧꯔꯤꯕ ꯃꯇꯧ ꯑꯁꯤ ꯅꯍꯥꯟ ꯃꯈꯩ ꯇꯧꯗꯕ ꯃꯇꯧꯅꯤꯅ꯫ ꯑꯩꯁꯨ ꯇꯧꯐꯝ ꯂꯥꯛꯐꯝ ꯈꯪꯕ ꯅꯠꯇꯦ꯫ ꯃꯄꯥꯜꯗ ꯂꯩꯔꯤꯉꯩꯗ ꯈꯔ ꯂꯥꯞꯅ ꯏꯃꯥꯟꯅꯕꯤꯒꯤ ꯃꯕꯣꯛ ꯂꯥꯛꯄ ꯎꯏ꯫ ꯏꯃꯥꯟꯅꯕꯤ ꯍꯣꯏꯒꯤ ꯌꯨꯝꯊꯪꯅꯕ ꯃꯤ ꯈꯔ ꯊꯅꯝꯂꯒ ꯃꯕꯣꯛ ꯑꯁꯤꯅ ꯑꯩꯕꯨ ꯀꯧꯕ ꯂꯥꯛꯄꯅꯤ, ꯑꯩꯉꯣꯟꯗ ꯋꯥ ꯍꯪꯒꯦ ꯍꯥꯏꯗꯅ꯫ ꯑꯩꯁꯨ ꯈꯜꯂꯤ, ꯁꯣꯏꯗꯅ ꯑꯃꯗꯨ ꯀꯩꯅꯣꯝꯃ ꯇꯧꯔꯝꯂꯒꯅꯤ ꯍꯥꯏꯕꯁꯤ꯫ ꯑꯩꯁꯨ ꯈꯔ ꯌꯥꯡꯅ ꯑꯕꯣꯛ ꯂꯥꯛꯂꯤꯕ ꯂꯝꯕꯤ ꯑꯗꯣꯝꯗ ꯆꯠꯂꯤ꯫ "ꯑꯕꯣꯛ, ꯀꯔꯤ ꯂꯩꯔꯒꯦ?" ꯑꯕꯣꯛꯅ, "ꯉꯔꯥꯡ ꯅꯈꯣꯏꯗꯤ ꯏꯁꯨ ꯅꯨꯄꯤꯒ ꯇꯨꯝꯕ꯭ꯔꯥ?" ꯍꯪꯉꯤ꯫ ꯑꯩꯁꯨ ꯀꯔꯤ ꯍꯥꯏꯒꯗꯕꯅꯣ ꯈꯪꯗ꯭ꯔꯤ꯫ ꯑꯁꯦꯡꯕ ꯍꯥꯏꯔꯁꯤꯔꯥ ꯍꯥꯏꯗꯅ ꯈꯜꯂꯤ꯫ ꯑꯗꯨꯕꯨ ꯑꯁꯦꯡꯕ ꯍꯥꯏꯔꯕꯗꯤ ꯑꯩꯒꯤ ꯗꯗꯥ ꯍꯣꯏꯅ ꯑꯩꯕꯨ ꯐꯨꯕꯤꯔꯒꯅꯤ꯫ ꯑꯁꯦꯡꯕꯗꯨ ꯍꯥꯏꯗ꯭ꯔꯤ꯫ "ꯑꯩꯒ ꯇꯨꯝꯃꯤꯟꯅꯕꯅꯤ, ꯀꯩꯗꯧꯔꯒꯦ ꯏꯕꯣꯛ?" ꯑꯕꯣꯛꯅ, "ꯈꯪꯗꯦꯅꯦ, ꯅꯃꯥꯟꯅꯕꯤꯗꯨ ꯀꯩꯅꯣꯝꯃ ꯇꯧꯍꯧꯔꯤ꯫ ꯉꯥꯏꯍꯥꯛꯇꯪ ꯑꯩꯈꯣꯏꯗ ꯆꯠꯁꯤꯗꯅ꯫" ꯑꯩꯁꯨ ꯄꯥꯈꯠꯄꯅ ꯑꯗꯨꯃꯛ ꯂꯥꯛꯑꯝꯃꯤ꯫ ꯑꯩꯅ, "ꯑꯕꯣꯛ, ꯑꯃꯥꯏꯕꯤ ꯑꯃ ꯀꯧꯔꯒ ꯌꯦꯡꯍꯟꯁꯤꯗꯅ꯫ ꯑꯩꯁꯨ ꯍꯦꯛ ꯍꯥꯏꯗꯣꯛꯂꯨꯔꯦ꯫ ꯑꯕꯣꯛ ꯑꯗꯨꯅ, "ꯀꯔꯤ ꯍꯥꯏꯕ? ꯅꯪꯅ ꯍꯥꯏꯔꯤꯕꯗꯨꯕꯣ? ꯀꯔꯤ ꯑꯃꯥꯏꯕꯤ ꯍꯥꯏꯕ? ꯕꯨꯕꯣꯛꯇ ꯁꯦꯡꯅ ꯍꯥꯏꯔꯛꯎ, ꯅꯕꯥꯅꯤ ꯉꯔꯥꯡ ꯀꯗꯥꯏꯗ ꯆꯠꯂꯨꯒꯦ?" ꯏꯕꯣꯛꯅ ꯆꯤꯡꯅꯕꯒꯤ ꯃꯔꯝꯗꯤ ꯅꯃꯥꯟꯅꯕꯤ ꯑꯗꯨꯅ ꯉꯔꯥꯡ ꯅꯨꯃꯤꯗꯥꯡ ꯁꯦꯠꯈꯤꯕ ꯐꯤꯖꯣꯜ ꯑꯗꯣ ꯄꯨꯡꯁꯣꯠ ꯁꯣꯠꯍꯧꯔꯤ, ꯃꯄꯥꯜꯗ ꯃꯪꯒꯣꯜꯗ ꯐꯥꯎꯔꯒ ꯂꯩꯍꯧꯔꯤ꯫ ꯃꯗꯨ ꯎꯔꯨꯕꯗ ꯆꯤꯡꯅꯕꯗꯒꯤ ꯑꯩꯁꯨ ꯅꯪꯕꯨ ꯎꯅꯕ, ꯅꯪꯕꯨ ꯂꯧꯕ ꯂꯥꯛꯂꯤꯕꯁꯤꯅꯤ꯫ ꯑꯩꯁꯨ ꯑꯁꯦꯡꯕ ꯂꯣꯏꯅꯃꯛ ꯍꯥꯏꯗꯣꯛꯂꯝꯃꯤ꯫ ꯑꯕꯣꯛꯀ ꯏꯕꯥꯅꯤ ꯑꯗꯣ ꯑꯃꯥꯏꯕꯤꯒꯤ ꯃꯅꯥꯛꯇ ꯆꯠꯂꯤ꯫ ꯑꯩꯈꯣꯏ ꯑꯍꯨꯝ ꯄꯨꯟꯅ ꯂꯥꯛꯏ꯫ ꯑꯃꯥꯏꯕꯤ ꯑꯗꯨꯅꯗꯤ ꯍꯦꯛ ꯌꯦꯡꯕꯗ ꯂꯣꯏꯅꯃꯛ ꯈꯪꯂꯤ꯫ ꯂꯥꯌꯦꯡꯕ ꯍꯧꯔꯤ꯫ ꯑꯃꯥꯏꯕꯤ ꯑꯗꯨꯅ ꯏꯃꯥꯟꯅꯕꯤꯗ ꯆꯪꯂꯤꯕ ꯂꯥꯏ ꯑꯗꯨꯕꯨ ꯐꯥꯊꯕꯤꯔꯝꯃꯤ꯫ ꯑꯕꯣꯛꯇꯁꯨ ꯃꯍꯥꯛꯅ ꯑꯁꯨꯝꯅ ꯍꯥꯏ, "ꯅꯁꯨ ꯅꯨꯄꯤꯁꯤꯅ ꯊꯦꯡꯅꯈꯤꯕ ꯃꯐꯝ ꯑꯗꯨ ꯊꯥꯏꯅ ꯅꯤꯡꯊꯧꯅ ꯃꯤꯕꯨ ꯃꯉꯛ ꯀꯛꯂꯒ ꯐꯨꯝꯈꯤꯕ ꯃꯐꯝꯅꯤ꯫ ꯅꯁꯨ ꯅꯨꯄꯤꯗ ꯆꯪꯂꯤꯕ ꯂꯥꯏ ꯑꯁꯤ ꯃꯆꯤꯟꯖꯥꯛ ꯈꯔ ꯊꯥꯗꯣꯛꯈ꯭ꯔꯁꯤ, ꯀꯨꯏꯅ ꯂꯩꯊꯔꯔꯣꯏꯁꯤꯀꯣ, ꯉꯁꯤꯃꯛ ꯇꯧꯔꯁꯤ꯫" ꯑꯃꯥꯏꯕꯤꯅ ꯍꯥꯏꯕ ꯄꯣꯠꯆꯩ ꯈꯨꯗꯤꯡꯃꯛ ꯂꯥꯡꯕ ꯍꯧꯔꯤ꯫ ꯑꯩꯈꯣꯏ ꯃꯐꯝ ꯑꯗꯨꯗ ꯆꯠꯅꯕ ꯊꯧꯔꯥꯡ ꯇꯧꯏ꯫ ꯉꯁꯥꯏ ꯂꯥꯏ ꯐꯠꯇꯕꯅ ꯑꯣꯠꯄꯤꯕ ꯃꯌꯥꯝ ꯑꯗꯨꯅ ꯃꯥꯁꯨ ꯃꯁꯥꯗꯣ ꯌꯥꯝꯅ ꯆꯣꯛꯊꯔꯤ꯫ ꯑꯩꯒꯤ ꯏꯃꯥꯟꯅꯕꯤ ꯑꯗꯣ ꯃꯁꯥꯗꯣ ꯉꯝꯗ ꯉꯝꯗ ꯄꯨꯟꯅ ꯆꯠꯂꯤ꯫ ꯃꯐꯝ ꯑꯗꯨ ꯌꯧꯔꯤ꯫ ꯇꯧꯒꯗꯕ ꯂꯥꯏꯒꯤ ꯊꯧꯔꯝ ꯑꯗꯨ ꯂꯣꯏꯅꯃꯛ ꯇꯧꯔꯤ꯫ ꯑꯃꯥꯏꯕꯤꯅ ꯏꯃꯥꯟꯅꯕꯤꯗ ꯂꯥꯏ ꯐꯠꯇꯕ ꯆꯪꯂꯤꯕꯗꯨꯁꯨ ꯈꯥꯏꯗꯣꯛꯂꯝꯃꯤ꯫ ꯃꯇꯨꯡꯗ ꯑꯃꯨꯛ ꯆꯪꯗꯅꯕꯒꯤꯗꯃꯛ ꯖꯟꯇ꯭ꯔ ꯑꯃꯁꯨ ꯁꯤꯕꯤꯔꯤ꯫ ꯃꯇꯨꯡꯗꯗꯤ ꯏꯃꯥꯟꯅꯕꯤ ꯑꯗꯨ ꯍꯧꯖꯤꯛ ꯐꯥꯎꯕ ꯀꯔꯤꯃꯠꯇ ꯃꯁꯥꯗꯨ ꯇꯧꯔꯛꯈꯤꯗ꯭ꯔꯤ꯫ ꯑꯁꯦꯡꯕ ꯊꯣꯛꯈꯤꯕ ꯑꯅꯤꯁꯨꯕ ꯋꯥꯔꯤ ꯑꯃꯁꯨ ꯃꯌꯥꯝꯒꯤ ꯃꯐꯝꯗ ꯈꯨꯗꯣꯜ ꯇꯝꯖꯔꯛꯈꯤ꯫ ꯋꯥꯔꯤ ꯑꯁꯤꯕꯨ ꯊꯥꯕꯤꯔꯛꯄꯤ ꯋꯥꯍꯦꯡꯕꯝ ꯃꯤꯁꯅꯥ, ꯂꯩꯐꯝꯅ ꯂꯥꯡꯒꯣꯜ꯫ ꯑꯩꯈꯣꯏ ꯃꯇꯝ ꯑꯃꯗ ꯋꯥꯡꯈꯩꯗ ꯂꯩꯔꯝꯃꯤ꯫ ꯑꯩꯒꯤ ꯏꯃꯥ ꯑꯩꯈꯣꯏ ꯊꯣꯡꯒꯥꯜꯗ ꯗꯨꯀꯥꯟ ꯃꯆꯥ ꯑꯃꯁꯨ ꯐꯝꯃꯤ꯫ ꯑꯩꯈꯣꯏꯒꯤ ꯗꯨꯀꯥꯟꯗꯒꯤ ꯄꯣꯠ ꯆꯩ ꯍꯦꯛ ꯍꯦꯛ ꯁꯣꯠꯄ ꯑꯍꯜ ꯑꯃ ꯂꯩꯔꯝꯃꯤ꯫ ꯑꯍꯜ ꯑꯁꯤ ꯂꯥꯏ ꯇꯤꯟ, ꯚꯨꯠ ꯄ꯭ꯔꯦꯠꯀ ꯁꯝꯅꯩ ꯍꯥꯏꯗꯅ ꯃꯌꯥꯝꯅꯁꯨ ꯑꯗꯨꯃꯛ ꯈꯔ ꯈꯔ ꯉꯥꯡꯅꯩ꯫ ꯑꯩꯈꯣꯏꯒꯤ ꯏꯃꯥꯒꯤ ꯗꯨꯀꯥꯟꯗꯒꯤ ꯄꯣꯠ ꯁꯣꯠꯈꯤꯕꯒꯤ ꯁꯦꯜ ꯄꯤꯌꯨ ꯍꯥꯏꯗꯅ ꯏꯃꯥꯒꯁꯨ ꯈꯔ ꯁꯥꯎꯅꯈꯤ꯫ ꯑꯩꯒꯁꯨ ꯌꯥꯝꯅ ꯊꯤꯅ ꯈꯠꯅꯈꯤ꯫ ꯑꯗꯨꯗ ꯑꯍꯜ ꯑꯗꯨꯅ ꯍꯥꯏꯔꯛꯂꯝꯃꯤ, "ꯑꯩꯅ ꯀꯔꯤ ꯇꯧꯕ ꯉꯝꯒꯦ ꯍꯥꯏꯕꯗꯨ ꯌꯦꯡꯉꯨ"꯫ ꯑꯁꯨꯝꯅ ꯍꯥꯏꯔꯝꯂꯒ ꯆꯠꯈ꯭ꯔꯤ꯫ ꯅꯨꯃꯤꯠ ꯑꯗꯨꯒꯤ ꯍꯨꯝꯅꯤ ꯁꯨꯕꯗ ꯗꯤꯋꯥꯂꯤ ꯑꯣꯏꯔꯝꯃꯤ꯫ ꯑꯩꯈꯣꯏꯁꯨ ꯍꯔꯥꯎ ꯇꯌꯥꯝꯅ ꯁꯔꯨꯛ ꯌꯥꯔꯝꯃꯤ꯫ ꯀꯦꯟꯗꯜ ꯊꯥꯟꯕ ꯍꯧꯔꯛꯄꯗꯨꯗ ꯑꯩꯈꯣꯏ ꯌꯨꯝꯒꯤ ꯃꯅꯤꯡꯗ ꯀꯅꯥꯒꯨꯝꯕ ꯈꯔ ꯆꯦꯟꯈꯤꯕꯒꯨꯝ ꯃꯈꯣꯜ ꯑꯃ ꯇꯥꯔꯛꯏ꯫ ꯑꯗꯨꯕꯨ ꯑꯩꯈꯣꯏꯒꯤ ꯂꯩꯀꯥꯏꯗ ꯍꯨꯏ ꯍꯧꯗꯣꯡ ꯌꯥꯝꯅ ꯂꯣꯏ꯫ ꯍꯨꯏ ꯍꯧꯗꯣꯡ ꯁꯣꯏꯗꯅ ꯑꯣꯏꯔꯝꯒꯅꯤ ꯍꯥꯏꯗꯨꯅ ꯀꯔꯤꯁꯨ ꯊꯣꯏꯅ ꯊꯋꯥ ꯁꯥꯈꯤꯗꯦ꯫ ꯀꯦꯟꯗꯜ ꯊꯥꯟꯕꯗꯨꯁꯨ ꯂꯣꯏꯁꯤꯜꯂꯛꯂꯤ꯫ ꯑꯗꯨꯕꯨ ꯑꯩꯈꯣꯏꯒꯤ ꯃꯅꯤꯡ ꯌꯦꯅꯈꯥ ꯑꯗꯣꯝꯗ ꯊꯥꯜꯂꯔꯣꯏꯁꯤ ꯍꯥꯏꯗꯨꯅ ꯊꯥꯟꯗ꯭ꯔꯤ꯫ ꯑꯗꯨꯕꯨ ꯏꯃꯨꯡ ꯑꯗꯣꯝꯗ ꯆꯪꯂꯛꯄꯗ ꯏꯃꯥꯅ ꯀꯦꯟꯗꯜ ꯊꯥꯟꯕ ꯂꯣꯏꯔꯕ꯭ꯔꯥ ꯍꯥꯏꯗꯨꯅ ꯍꯪꯕꯗ ꯑꯩꯅ, "ꯍꯣꯏ ꯂꯣꯏꯔꯦ ꯏꯃꯥ, ꯑꯩꯈꯣꯏꯒꯤ ꯃꯅꯤꯡ ꯌꯦꯅꯈꯥꯗꯗꯤ ꯊꯥꯜꯂꯝꯗ꯭ꯔꯤ" ꯍꯥꯏꯔꯝꯃꯤ꯫ ꯏꯃꯥꯅ, "ꯑꯃꯇꯪ ꯑꯣꯏꯔꯕꯁꯨ ꯊꯥꯜꯂꯝꯕꯗꯤ ꯀꯩꯗꯧꯏ? ꯆꯠꯂꯣ ꯆꯠꯂꯣ, ꯊꯥꯜꯂꯨꯁꯨ ꯆꯠꯂꯣ"꯫ ꯑꯁꯨꯝꯅ ꯏꯃꯥꯅ ꯍꯥꯏꯕꯗꯒꯤ ꯑꯩ ꯑꯃꯗꯤ ꯑꯩꯒꯤ ꯏꯆꯦꯒ ꯂꯣꯏꯅꯅ ꯃꯅꯤꯡ ꯑꯗꯣꯝꯗ ꯂꯥꯛꯑꯝꯃꯤ꯫ ꯀꯦꯟꯗꯜ ꯊꯥꯟꯕ ꯃꯩ ꯆꯨꯈꯠꯂꯤꯉꯩꯗ ꯑꯩꯒꯤ ꯃꯅꯤꯡꯗ ꯀꯅꯥꯒꯨꯝꯕ ꯑꯃ ꯆꯦꯟꯈꯤꯕꯒꯤ ꯁꯥꯎꯝ ꯐꯪꯉꯛꯏ꯫ ꯑꯩꯁꯨ ꯏꯁꯥꯁꯤ ꯇꯨ ꯈ꯭ꯌꯥꯎ ꯆꯨꯡꯉꯤ꯫ "ꯏꯆꯦ, ꯍꯧꯖꯤꯛꯀꯤꯗꯨꯕꯨ ꯀꯔꯤꯅꯣ?" ꯍꯪꯕꯗ ꯏꯆꯦꯅꯁꯨ, "ꯈꯪꯗꯦ, ꯀꯨꯏꯅ ꯂꯩꯔꯣꯏꯁꯤ, ꯂꯥꯛꯑꯣ, ꯄꯔꯞ ꯄꯔꯞ ꯆꯠꯂꯁꯤ"꯫ ꯊꯨꯅ ꯃꯅꯤꯡ ꯑꯗꯣꯝꯗꯒꯤ ꯑꯩꯈꯣꯏ ꯑꯅꯤ ꯆꯦꯟꯊꯣꯔꯛꯂꯝꯃꯤ꯫ ꯑꯩꯈꯣꯏꯅ ꯌꯥꯝꯅ ꯄꯥꯈꯠꯅ ꯆꯦꯜꯂꯛꯄꯁꯤꯗ ꯄꯨꯄꯨꯅ, "ꯀꯩꯗꯧꯔꯒꯦꯅꯦ ꯅꯈꯣꯏꯕꯣ ꯆꯦꯜꯂꯛꯂꯤꯕꯁꯤꯕꯣ?" ꯆꯤꯆꯦꯅ, "ꯀꯩꯁꯨ ꯇꯧꯗꯤꯌꯦ" ꯍꯥꯏꯔꯝꯃꯒ ꯏꯕꯥꯅꯤ ꯌꯥꯝꯅ ꯊꯨꯅ ꯆꯤꯆꯦꯒꯤ ꯀꯥꯗ ꯆꯪꯗꯨꯅ ꯍꯧꯖꯤꯛꯇ ꯎꯈꯤꯕꯗꯨ ꯀꯔꯤꯅꯣ ꯍꯥꯏꯗꯨꯅ ꯈꯜꯂꯤꯉꯩ ꯃꯇꯝ ꯑꯁꯤꯗ ꯀꯥꯒꯤ ꯊꯣꯡ ꯊꯣꯡꯅꯥꯎꯁꯤꯡ ꯑꯁꯤꯗ ꯀꯣꯛ ꯀꯣꯛ ꯍꯥꯏꯗꯨꯅ ꯊꯤꯟꯕꯒꯤ ꯃꯈꯣꯜ ꯑꯃꯁꯨ ꯇꯥꯔꯛꯂꯝꯃꯤ꯫ ꯃꯗꯨꯗ ꯀꯤꯔꯗꯨꯅ ꯏꯃꯨꯡꯒꯤ ꯃꯤ ꯄꯨꯟꯅ ꯀꯧꯗꯨꯅ ꯌꯦꯡꯍꯜꯂꯤ꯫ ꯑꯗꯨꯕꯨ ꯀꯅꯥꯁꯨ ꯂꯩꯔꯝꯗꯦ꯫ ꯅꯨꯃꯤꯠ ꯑꯗꯨ ꯌꯥꯝꯅ ꯇꯝꯅꯈꯤ꯫ ꯌꯨꯝꯊꯛꯇ ꯅꯨꯡ ꯂꯪꯂꯛꯄ, ꯐꯛꯂꯥꯡꯗ ꯈꯣꯔꯣ ꯈꯣꯔꯣ ꯈꯣꯠꯄ, ꯃꯤꯡ ꯀꯧꯔꯛꯄ, ꯑꯁꯨꯝꯅ ꯑꯀꯤ ꯇꯨꯖꯨꯡꯕ ꯀꯌꯥ ꯇꯧꯔꯛꯄꯗꯒꯤ ꯅꯣꯡꯉꯥꯟꯕꯗ ꯑꯃꯥꯏꯕꯗ ꯇꯥꯟꯅꯔꯤ, ꯃꯤꯅ ꯚꯨꯠ ꯄ꯭ꯔꯦꯠ ꯊꯥꯖꯤꯜꯂꯛꯄꯅꯤ ꯍꯥꯏꯗꯨꯅ ꯍꯥꯏꯔꯝꯃꯤ꯫ ꯃꯗꯨ ꯈꯪꯂꯛꯄꯗꯒꯤ ꯑꯩꯈꯣꯏꯒꯤ ꯏꯃꯨꯡ ꯃꯅꯨꯡꯒꯤ ꯃꯤꯑꯣꯏꯁꯤꯡ ꯁꯥꯎꯕꯅ ꯑꯃꯨꯛꯇ ꯑꯣꯏꯕ ꯂꯣꯏꯈ꯭ꯔꯦ꯫ ꯏꯃꯥꯒ ꯈꯠꯅꯈꯤꯕ ꯑꯍꯜ ꯑꯗꯨꯒꯤ ꯃꯌꯨꯝꯗ ꯆꯠꯂꯤ꯫ ꯋꯥꯔꯤ ꯐꯖꯅ ꯁꯥꯟꯅꯈꯤ꯫ ꯑꯗꯨꯗꯒꯤ ꯀꯔꯤꯁꯨ ꯑꯃꯨꯛ ꯇꯧꯔꯛꯈꯤꯗꯦ꯫ ꯅꯨꯡꯉꯥꯏꯔꯕ ꯗꯤꯋꯥꯂꯤ ꯅꯨꯃꯤꯠ ꯑꯗꯨ ꯑꯀꯤꯕꯅ ꯊꯟꯈꯤ꯫ ꯀꯥꯎꯕ ꯉꯝꯗ꯭ꯔꯕ ꯗꯤꯋꯥꯂꯤꯒꯤ ꯑꯍꯤꯡ ꯑꯃꯗꯤ ꯑꯗꯨꯃꯛ ꯑꯣꯏꯈ꯭ꯔꯦ꯫